CAA ꯕꯤꯜꯒꯤ ꯃꯇꯥꯡꯗ ꯈꯟꯅꯅꯕ ꯌꯨꯅꯤꯌꯟ ꯍꯣꯝ ꯃꯤꯅꯤꯁꯇꯔꯅ ꯑꯋꯥꯡ ꯅꯣꯡꯄꯣꯛ ꯁ꯭ꯇꯦꯠꯁꯤꯡꯒꯤ ꯁ꯭ꯇꯦꯛꯍꯣꯜꯗꯔꯁꯤꯡ ꯀꯧꯕꯗ ꯃꯅꯤꯄꯨꯔꯒꯤ ꯌꯥꯎꯔꯛꯇꯕꯁꯤ ꯂꯥꯏꯕꯛ ꯊꯤꯕꯅꯤ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ M ꯇꯣꯝꯕꯤꯅ ꯅꯨꯡꯅꯥꯡꯕ ꯐꯣꯡꯗꯣꯛꯈ꯭ꯔꯦ꯫ ꯅꯦꯁꯣꯒꯤ ꯊꯧꯃꯤꯁꯤꯡꯒ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯈ꯭ꯔꯦ꯫ ꯃꯅꯤꯄꯨꯔꯒꯤ ꯁ꯭ꯇꯦꯛꯍꯣꯜꯗꯔꯁꯤꯡꯒ ꯑꯃꯨꯛ ꯍꯟꯅ ꯎꯅꯈꯤꯒꯗꯧꯔꯤ꯫ Manipur State Power Distribution Company Limited Thoubal ꯗꯤꯕꯤꯖꯟꯒꯤ ꯃꯈꯥꯗ ꯅꯧꯅ ꯁꯥꯕ ꯂꯣꯏꯔꯕ ꯋꯥꯡꯖꯤꯡ ꯁꯕ ꯗꯤꯕꯤꯖꯟꯒꯤ ꯑꯣꯐꯤꯁ ꯁꯪꯒꯥꯈ꯭ꯔꯦ꯫ ꯃꯤꯅꯤꯁꯇꯔ ꯀꯔꯝ ꯁ꯭ꯌꯥꯝꯅ ꯂꯪꯊꯕꯥꯜ ꯀꯦꯟꯗ꯭ꯔꯒꯤ ꯑꯀꯣꯏꯕꯗ ꯁꯥꯏꯀꯜ ꯊꯧꯗꯨꯅ ꯃꯤꯌꯥꯝꯗ ꯄꯥꯎꯖꯦꯜ ꯄꯤꯈ꯭ꯔꯦ꯫ ꯃꯍꯩꯔꯣꯏ 12ꯗ ꯁꯥꯏꯀꯜ ꯌꯦꯟꯊꯣꯛꯈ꯭ꯔꯦ꯫ ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯂꯩꯕ ꯕꯥꯕꯨꯈꯥꯜ ꯚꯤꯂꯦꯖꯇ Manipur Food and Industries Corporation Limited, MFICLꯒꯤ vice chairman K ꯁꯔꯠꯀꯨꯃꯥꯔ ꯑꯃꯁꯨꯡ SP Jiribam M movie IPSꯅ ꯂꯨꯆꯤꯡꯕ ꯀꯥꯡꯕꯨꯅ ꯈꯣꯡꯅ ꯆꯠꯇꯨꯅ ꯈꯨꯜ ꯑꯗꯨꯒꯤ ꯑꯋꯥ ꯑꯅꯥ ꯑꯃꯗꯤ ꯂꯝꯕꯤ ꯊꯣꯡꯒꯤ ꯐꯤꯕꯝ ꯌꯦꯡꯁꯤꯟꯈ꯭ꯔꯦ꯫ ꯄ꯭ꯔꯙꯥꯟ ꯃꯟꯇ꯭ꯔꯤ ꯁ꯭ꯔꯝ ꯌꯣꯒꯤ ꯃꯟꯙꯟ, PMSYM ꯑꯃꯗꯤ ꯅꯦꯁꯅꯦꯜ ꯄꯦꯟꯁꯟ ꯁ꯭ꯀꯤꯝ, ꯇ꯭ꯔꯦꯗꯔꯁ ꯁ꯭ꯀꯤꯝꯒꯤ ꯃꯇꯥꯡꯗ ꯃꯤꯌꯥꯝ ꯄꯨꯟꯅ ꯈꯪꯃꯤꯟꯅꯕ ꯑꯃꯗꯤ ꯃꯤꯡ ꯆꯟꯅꯕ ꯄꯦꯟꯁꯟ ꯋꯤꯛ, ꯄꯦꯟꯁꯟ ꯁꯞꯇꯥꯍ ꯍꯧꯗꯣꯛꯈ꯭ꯔꯦ꯫ CPI Manipur state ꯀꯥꯎꯟꯁꯤꯜꯅ ꯁꯤꯟꯗꯨꯅ 72ꯔꯛ ꯁꯨꯕ ꯆꯤꯡꯇꯝꯒꯤ ꯑꯄꯨꯟꯕ ꯃꯤꯐꯝ ꯄꯥꯡꯊꯣꯛꯈ꯭ꯔꯦ꯫ ꯋꯥꯊꯣꯛ ꯀꯌꯥꯅ ꯈ꯭ꯋꯥꯡ ꯀꯣꯏꯁꯤꯜꯂꯛꯇꯨꯅ ꯃꯅꯤꯄꯨꯔ ꯀꯥꯏꯈꯤꯕ ꯌꯥꯅ ꯂꯩꯔꯦ꯫ ꯆꯤꯡꯇꯝ ꯄꯨꯟꯁꯤꯟꯗꯨꯅ ꯃꯅꯤꯄꯨꯔ ꯀꯜꯍꯧꯅꯕ ꯈꯟꯅꯕ ꯃꯇꯝ ꯑꯣꯏꯔꯦ ꯍꯥꯏꯅ ꯗꯣꯛꯇꯔ M ꯅꯔꯅ ꯍꯥꯏꯈ꯭ꯔꯦ꯫ ꯃꯥꯂꯦꯝꯒꯤ ꯂꯩꯕꯥꯛ ꯃꯉꯥ, ꯕ꯭ꯔꯥꯖꯤꯜ, ꯔꯁꯤꯌꯥ, ꯆꯥꯏꯅꯥ, ꯏꯟꯗꯤꯌꯥ ꯑꯃꯗꯤ ꯁꯥꯎꯊ ꯑꯐ꯭ꯔꯤꯀꯥ, ꯕ꯭ꯔꯤꯛꯁ ꯂꯩꯕꯥꯛꯇ ꯂꯩꯔꯤꯕ ꯀ꯭ꯂꯥꯁ 1ꯗꯒꯤ 12 ꯐꯥꯎꯕꯒꯤ ꯃꯍꯩꯔꯣꯏꯁꯤꯡꯒꯤ ꯑꯣꯏꯕ ꯑꯣꯟꯂꯥꯏꯟ ꯃꯦꯊꯃꯦꯇꯤꯛꯁ ꯀꯝꯄꯤꯇꯤꯁꯟꯗ ꯃꯅꯤꯄꯨꯔꯒꯤ ꯑꯍꯥꯟꯕ ꯑꯣꯏꯅ ꯕꯤꯁꯅꯨꯄꯨꯔ ꯗꯤꯁꯇ꯭ꯔꯤꯛꯀꯤ ꯀ꯭ꯋꯥꯛꯁꯤꯐꯥꯏꯗ ꯂꯩꯕ ꯃꯥꯗꯔ ꯄ꯭ꯔꯥꯏꯗ ꯑꯦꯀꯥꯗꯃꯤꯗ ꯄꯥꯡꯊꯣꯛꯈ꯭ꯔꯦ꯫ All Loktak Lake Areas Fishermen's Union Manipur, ꯑꯂꯥꯐꯨꯝꯅ ꯂꯣꯛꯇꯥꯛ ꯃꯌꯥꯏꯗ ꯂꯣꯛꯇꯥꯛ ꯏꯟꯂꯦꯟ ꯋꯥꯇꯔꯋꯦꯁ ꯄ꯭ꯔꯣꯖꯦꯛ ꯑꯃ ꯂꯥꯛꯄꯁꯤ ꯌꯥꯝꯅ ꯂꯥꯏꯕꯛ ꯊꯤꯕꯅꯤ ꯍꯥꯏꯅ ꯑꯂꯥꯐꯨꯝꯒꯤ ꯁꯦꯀ꯭ꯔꯦꯇꯔꯤ O ꯔꯥꯖꯦꯟꯅ ꯐꯣꯡꯗꯣꯛꯈ꯭ꯔꯦ꯫ ꯌꯥꯝꯅ ꯂꯩꯕꯥꯛ ꯃꯆꯥ ꯇꯥꯗꯕ ꯊꯧꯑꯣꯡ ꯑꯃ ꯑꯣꯏꯅ ꯇꯦꯔꯥ ꯈꯣꯡꯁꯥꯡꯕꯤ ꯃꯃꯥꯡ ꯂꯩꯀꯥꯏꯗ ꯂꯩꯕ ꯆꯅꯝꯕꯝ ꯕꯤꯟꯗꯨꯔꯒꯤ ꯇꯦꯔꯥ ꯈꯣꯡꯁꯥꯡꯕꯤ ꯃꯅꯤꯡ ꯂꯧꯀꯣꯜꯗ ꯄꯩꯗꯨꯅ ꯊꯝꯕ ꯂꯧ ꯁꯪꯉꯝ 3ꯒꯤ ꯐꯧꯕꯩ ꯁꯛꯈꯪꯗꯕꯁꯤꯡꯅ ꯃꯩ ꯊꯥꯗꯣꯛꯂꯝꯂꯦ꯫ 15ꯁꯨꯕ ꯑꯁꯥꯝ ꯔꯥꯏꯐꯜꯁ ꯃꯟꯇ꯭ꯔꯤꯄꯨꯈ꯭ꯔꯤ ꯕꯇꯥꯂꯤꯌꯟꯅ ꯁꯤꯟꯗꯨꯅ ꯏꯝꯐꯥꯜ ꯏꯁꯀꯤ ꯄꯨꯔꯨꯝ ꯈꯨꯂꯦꯟꯒꯤ ꯃꯤꯌꯥꯝꯗ ꯏꯂꯦꯛꯇ꯭ꯔꯤꯛ ꯐꯤꯁꯥꯀꯣꯟ ꯀꯌꯥ ꯈꯨꯠꯁꯤꯟꯅꯈ꯭ꯔꯦ꯫ ꯏꯟꯗꯤꯌꯥ ꯑꯃꯗꯤ ꯃ꯭ꯌꯥꯟꯃꯥꯔ ꯑꯅꯤꯒꯤ ꯃꯔꯛꯇ ꯑꯐꯕ ꯃꯔꯨꯞ ꯃꯄꯥꯡ ꯑꯣꯏꯕꯒꯤ ꯃꯔꯤ ꯊꯝꯅꯕꯒꯤ ꯄꯥꯟꯗꯝꯗ ꯉꯁꯤ ꯃꯣꯔꯦꯗ ꯂꯩꯕ 43ꯁꯨꯕ ꯑꯁꯥꯝ ꯔꯥꯏꯐꯜꯁ ꯕꯇꯥꯂꯤꯌꯟ ꯑꯃꯗꯤ ꯃ꯭ꯌꯥꯟꯃꯥꯔꯒꯤ ꯇꯃꯨꯗ ꯂꯩꯕ ꯃ꯭ꯌꯥꯟꯃꯥꯔ ꯑꯥꯔꯃꯤꯒꯤ 266ꯁꯨꯕ LIR ꯑꯅꯤꯒꯤ ꯃꯔꯛꯇ ꯐ꯭ꯔꯦꯟꯂꯤ ꯚꯣꯂꯤꯕꯣꯜ ꯃꯦꯆ ꯁꯥꯟꯅꯈ꯭ꯔꯦ꯫